ꯑꯍꯥꯟꯕꯃꯛꯇꯗ ꯃꯥꯏꯀꯦꯜꯅ ꯃꯥꯏꯔꯥꯛꯄꯝꯅ ꯃꯌꯥꯝ ꯄꯨꯝꯅꯃꯛꯄꯨ ꯏꯀꯣꯛꯅꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯋꯥꯔꯤ ꯑꯁꯤꯕꯨ ꯂꯤꯕꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯕ ꯋꯥꯐꯝ ꯑꯁꯤ ꯊꯝꯖꯔꯤ꯫ ꯅꯨꯡꯇꯤꯒꯤ ꯃꯇꯧꯒꯨꯝꯅꯤ ꯑꯉꯥꯡ ꯁꯨꯅ ꯇꯨꯃꯤꯟꯅ ꯐꯝꯅꯔꯕꯗ ꯏꯕꯦꯟ ꯍꯤꯗꯥꯛꯐꯨ ꯌꯥꯝꯅ ꯍꯥꯎꯅ ꯃꯃꯤꯠ ꯎꯏꯁꯤꯟꯗꯨꯅ ꯆꯤꯡꯂꯕꯗ ꯃꯩꯈꯨ ꯑꯁꯥꯡꯕ ꯑꯃꯅ ꯀꯥꯡ ꯄꯨꯝꯅꯃꯛ ꯇꯥꯟꯊꯣꯛꯈ꯭ꯔꯦ꯫ ꯏꯕꯦꯟꯅ ꯏꯁꯨꯁꯤꯡ ꯑꯁꯤꯗꯤ ꯏꯕꯦꯟꯒꯤ ꯃꯩꯈꯨꯅ ꯀꯥꯡ ꯇꯥꯟꯈꯤꯕꯒꯨꯝ ꯃꯪꯐꯝꯒꯤ ꯚꯨꯠ ꯑꯃ ꯃꯥꯡꯍꯟꯕꯒꯤ ꯋꯥꯔꯤ ꯂꯤꯔꯒꯦ ꯇꯥꯔꯣ ꯇꯥꯔꯣ ꯍꯥꯏꯔꯝꯃꯤ꯫ ꯃꯁꯨꯁꯤꯡ ꯄꯨꯝꯅꯃꯛꯅ ꯍꯣꯏ ꯈꯨꯝꯕꯗꯒꯤ ꯏꯕꯦꯟ ꯋꯥꯔꯤ ꯍꯧꯔꯛꯂꯦ꯫ ꯊꯥꯏꯅ ꯃꯃꯥꯡꯉꯩꯗ ꯃꯨꯡꯕ ꯀꯧꯕ ꯃꯪ ꯁꯪꯕ ꯅꯤꯄꯥ ꯑꯃ ꯂꯩꯔꯝꯃꯤ꯫ ꯃꯍꯥꯛ ꯈꯨꯡꯒꯪ ꯑꯗꯨꯒꯤ ꯄꯣꯠꯂꯣꯏꯔꯤꯕ ꯃꯐꯝ ꯑꯗꯨ ꯁꯪꯂꯝꯃꯤ꯫ ꯀꯔꯤꯒꯤꯗꯃꯛ ꯃꯍꯥꯛꯄꯨ ꯃꯪ ꯁꯪꯍꯟꯗꯨꯅ ꯃꯐꯝꯗꯨꯗ ꯂꯩꯍꯜꯂꯤꯕꯅꯣ ꯍꯥꯏꯔꯕꯗ ꯃꯨꯡꯕ ꯑꯁꯤ ꯌꯥꯝꯅ ꯃꯤꯅꯨꯡꯁꯤ ꯂꯩꯇꯕ, ꯊꯕꯛ ꯈꯨꯗꯤꯡꯗ ꯃꯄꯨꯛꯅꯤꯡ ꯆꯪꯗꯕ, ꯍꯨꯔꯥꯟ ꯆꯤꯟꯊꯤ ꯇꯣꯏꯅ ꯇꯧꯒꯟꯕ, ꯃꯤꯒꯤ ꯉꯥ ꯀꯣꯝ ꯀꯌꯥ ꯑꯍꯤꯡꯗ ꯍꯨꯔꯥꯟꯕ, ꯁꯥ ꯁꯟ ꯍꯨꯔꯥꯟꯕ, ꯃꯤ ꯑꯁꯣꯟꯕ ꯌꯦꯡꯗꯨꯅ ꯇꯥꯊꯤ ꯇꯥꯑꯣꯏꯅ ꯇꯧꯕ ꯑꯁꯤꯅꯆꯤꯡꯕꯁꯤꯡ ꯑꯁꯤ ꯇꯧꯕꯗꯒꯤ ꯈꯨꯟꯃꯤꯁꯤꯡꯅ ꯇꯥꯟꯅꯗꯨꯅ ꯃꯍꯥꯛꯄꯨ ꯊꯦꯝꯖꯤꯜꯂꯒ ꯃꯊꯧ ꯑꯃ ꯑꯣꯏꯅ ꯍꯨꯔꯥꯟꯕ ꯊꯕꯛ ꯇꯧꯗꯅꯕ, ꯃꯤꯒꯤ ꯈꯨꯟꯒꯤ ꯁꯣꯛꯀꯗꯕ ꯊꯕꯛ ꯇꯧꯔꯛꯇꯅꯕꯒꯤꯗꯃꯛꯇ ꯃꯨꯡꯕꯕꯨ ꯃꯪ ꯁꯪꯍꯜꯂꯤꯕꯅꯤ꯫ ꯃꯤ ꯑꯁꯤꯕ ꯈꯨꯟꯒꯤ ꯄꯣꯠꯂꯣꯏꯕ ꯈꯨꯗꯤꯡ ꯃꯥꯒꯤ ꯃꯊꯧꯅꯤ꯫ ꯈꯨꯟꯒꯤ ꯌꯨꯝꯊꯣꯡ ꯈꯨꯗꯤꯡꯗꯒꯤ ꯐꯧ ꯈꯔ ꯈꯥꯏꯅꯔꯒ ꯃꯍꯥꯛꯄꯨ ꯆꯍꯤꯒꯤ ꯐꯧꯕꯣꯠ 12 ꯄꯤꯗꯨꯅ ꯈꯨꯟꯒꯤ ꯃꯪ ꯁꯪꯕ ꯄꯣꯠꯂꯣꯏꯅꯕꯒꯤꯗꯃꯛꯇ ꯊꯝꯂꯤꯕꯅꯤ꯫ ꯃꯍꯥꯛꯀꯤꯁꯨ ꯅꯨꯄꯤ ꯑꯉꯥꯡ ꯂꯩꯔꯝꯃꯤ, ꯑꯗꯨꯕꯨ ꯑꯁꯨꯝ ꯂꯩꯃꯤꯟꯅꯔꯛꯄꯗ ꯃꯥꯒꯤ ꯃꯊꯣꯡ ꯈꯪꯗꯕ, ꯍꯥꯏꯔꯨꯔꯕꯁꯨ ꯌꯥꯗꯕ ꯊꯧꯑꯣꯡ ꯀꯌా ꯈꯪꯂꯛꯄꯗꯒꯤ ꯃꯄꯥꯝꯗ ꯃꯆꯥ ꯄꯨꯗꯨꯅ ꯂꯩꯈ꯭ꯔꯦ꯫ ꯃꯍꯥꯛꯅ ꯅꯨꯄꯤ ꯃꯌꯨꯝꯗ ꯆꯠꯇꯨꯅ ꯃꯀꯨ ꯃꯅꯦꯝꯗ ꯍꯥꯏꯖꯔꯨꯔꯕꯁꯨ ꯌꯥꯕꯤꯔꯛꯇ꯭ꯔꯕꯗꯒꯤ ꯑꯗꯨꯃꯛ ꯀꯥꯏꯅꯕ ꯍꯥꯏꯕꯗꯨ ꯑꯣꯏꯈ꯭ꯔꯕꯅꯤ꯫ ꯑꯁꯨꯝꯅ ꯃꯪꯁꯪꯗꯨꯅ ꯑꯁꯤꯕ ꯄꯣꯠꯂꯣꯏꯗꯨꯅ ꯂꯩꯔꯛꯄꯅ ꯅꯣꯡꯃꯒꯤ ꯅꯨꯃꯤꯠ ꯑꯃꯗ ꯈꯨꯡꯒꯪ ꯑꯗꯨ ꯏꯅꯥꯛ ꯈꯨꯟꯕ ꯅꯤꯄꯥ ꯑꯃꯒꯤ ꯊꯋꯥꯏ ꯌꯥꯎꯗ꯭ꯔꯕ ꯍꯛꯆꯥꯡ ꯑꯃ ꯄꯣꯠꯂꯣꯏꯅꯕꯒꯤꯗꯃꯛꯇ ꯄꯨꯔꯛꯂꯝꯃꯤ꯫ ꯃꯤꯌꯥꯝ ꯄꯨꯝꯅꯃꯛꯅ ꯁꯤꯟꯅꯔꯝꯂꯒ ꯍꯟꯅꯈ꯭ꯔꯕꯗ ꯃꯍꯥꯛꯅ ꯑꯁꯤꯕ ꯑꯗꯨꯒꯤ ꯀꯥꯏ ꯑꯗꯨ ꯍꯥꯡꯗꯨꯅ ꯌꯥꯎꯔꯝꯕ ꯃꯁꯥꯗ ꯄꯛꯄ ꯈꯨꯗꯤꯡ ꯂꯧꯊꯣꯛꯂꯝꯃꯤ꯫ ꯏꯅꯥꯛ ꯈꯨꯟꯕ ꯃꯆꯤꯟ ꯇꯣꯡꯕ ꯅꯨꯄꯥꯅꯤ꯫ ꯂꯤꯛ ꯀꯣꯟ, ꯁꯅꯥꯒꯤ ꯈꯨꯗꯣꯞ, ꯄꯩꯁꯥ ꯅꯨꯡꯁꯥ ꯂꯧꯕ ꯌꯥꯕ ꯃꯈꯩ ꯂꯧꯊꯣꯛꯏ, ꯑꯗꯨꯒ ꯃꯩ ꯄꯨꯖꯥ ꯇꯧꯗꯨꯅ ꯄꯣꯠꯂꯣꯏꯔꯝꯃꯤ꯫ ꯍꯧꯅꯕꯤ ꯊꯧꯔꯝ ꯋꯥꯠꯇꯅ ꯄꯥꯡꯊꯣꯛꯏ꯫ ꯃꯍꯥꯛꯁꯤ ꯑꯌꯥꯝꯕ ꯃꯇꯝꯗ ꯏꯅꯥꯛ ꯈꯨꯟꯕ ꯃꯤꯒꯤ ꯄꯣꯠꯂꯣꯏꯕꯗꯤ ꯊꯧꯔꯝ ꯁꯨꯅ ꯄꯥꯡꯊꯣꯛꯏ꯫ ꯂꯥꯏꯔꯕ ꯈꯨꯟꯃꯤ ꯑꯁꯤꯕ ꯃꯆꯥ ꯑꯣꯏꯔꯕꯗꯤ ꯀꯌꯥ ꯄꯨꯛꯅꯤꯡ ꯆꯪꯂꯝꯗꯦ, ꯊꯧꯔꯝ ꯊꯧꯗꯥ ꯁꯨꯅ ꯇꯧꯗꯅ ꯍꯦꯛꯇ ꯂꯣꯏꯁꯤꯜꯂꯤ꯫ ꯃꯍꯥꯛꯅ ꯑꯌꯥꯝꯕ ꯃꯇꯝ ꯈꯨꯗꯤꯡꯗ ꯑꯍꯤꯡꯕꯨ ꯃꯤꯌꯥꯝꯅ ꯁꯥꯕꯤꯔꯤꯕ ꯁꯪ ꯌꯨꯝꯗꯨꯗ ꯇꯨꯝꯂꯝꯗꯦ, ꯃꯪꯒꯤ ꯀꯣꯝꯗꯨꯗ ꯍꯦꯛꯇ ꯇꯨꯝꯂꯝꯃꯤ꯫ ꯃꯍꯥꯛꯀꯤ ꯃꯊꯣꯡ ꯍꯨꯛꯇꯕ ꯊꯧꯑꯣꯡ ꯊꯧꯄꯥꯡ ꯀꯌꯥꯗ ꯃꯤꯄꯨꯝ ꯈꯨꯗꯤꯡꯅ ꯅꯨꯡꯁꯤꯅꯔꯝꯗꯦ ꯑꯃꯗꯤ ꯄꯦꯟꯅꯔꯛꯇ꯭ꯔꯦ꯫ ꯅꯣꯡꯃꯗꯤ ꯃꯍꯥꯛꯅ ꯈꯨꯜ ꯂꯥꯟꯗꯨꯅ ꯆꯠꯊꯣꯛꯂꯤꯉꯩꯗ ꯑꯊꯦꯡꯕ ꯑꯍꯤꯡꯗ ꯈꯨꯟ ꯇꯤꯟꯅꯗꯨꯅ ꯃꯨꯡꯕ ꯃꯍꯥꯛꯀꯤ ꯃꯔꯝꯗ ꯍꯥꯏꯅꯔꯦ꯫ ꯑꯩꯈꯣꯏꯅ ꯃꯪ ꯁꯪꯍꯜꯂꯤꯅꯦꯅ ꯇꯧꯔꯤꯕ ꯃꯨꯡꯕꯁꯤ ꯃꯊꯣꯡ ꯀꯌꯥ ꯍꯧꯛꯇ꯭ꯔ ꯃꯥꯜꯂꯦꯗ꯫ ꯂꯩꯈꯤꯗꯕ ꯃꯤꯒꯤ ꯍꯥꯞꯄ ꯁꯦꯜ ꯊꯨꯝ ꯄꯨꯝꯅꯃꯛ ꯂꯧꯊꯣꯛꯏ, ꯑꯗꯨꯒ ꯏꯅꯥꯛ ꯈꯨꯟꯕ ꯂꯥꯏꯔꯕ ꯈꯥꯏꯗꯨꯅ ꯄꯣꯠꯂꯣꯏꯕ ꯊꯧꯔꯝ ꯊꯧꯗꯥ ꯇꯧꯅꯤꯡꯕꯇ ꯇꯧꯔꯤꯅꯦ ꯃꯥꯗꯤ꯫ ꯑꯌꯥꯝꯕ ꯃꯇꯝꯗ ꯃꯪꯒꯤ ꯀꯣꯝꯗꯨꯗ ꯃꯥ ꯍꯦꯛ ꯇꯨꯝꯃꯒ ꯂꯩꯔꯝꯃꯤꯅꯦ꯫ ꯃꯥ ꯃꯪꯒꯤ ꯊꯕꯛꯁꯤ ꯀꯌꯥ ꯇꯧꯍꯟꯅꯤꯡꯗ꯭ꯔꯦꯗ ꯑꯩꯈꯣꯏꯗꯤ꯫ ꯃꯥꯅ ꯁꯨꯝ ꯇꯧꯁꯜꯂꯛꯑꯕꯗꯤ ꯈꯨꯟꯒꯤꯗꯤ ꯑꯐꯕ ꯑꯣꯏꯔꯛꯀꯗꯕ ꯃꯥꯟꯗ꯭ꯔꯦꯗ꯫ ꯈꯨꯜꯒꯤ ꯑꯍꯜ ꯑꯣꯏꯕꯁꯤꯡꯅ ꯉꯥꯏꯈꯣ ꯏꯆꯥꯏꯁꯨꯖ, ꯉꯥꯏꯈꯣ ꯑꯝꯇ ꯇꯞꯊꯈꯤꯁꯦ, ꯑꯩꯈꯣꯏ ꯃꯉꯣꯟꯗ ꯐꯖꯅ ꯑꯝꯇ ꯍꯥꯏꯔꯒ ꯑꯝꯇ ꯌꯦꯡꯈꯤꯁꯦ꯫ ꯑꯁꯨꯝꯅ ꯋꯥꯔꯦꯞ ꯂꯧꯈ꯭ꯔꯕ ꯇꯨꯡꯗ ꯑꯍꯤꯡ ꯑꯗꯨꯗ ꯄꯣꯠꯂꯣꯏꯕ ꯅꯤꯄꯥ ꯃꯨꯡꯕ ꯃꯌꯨꯝꯗ ꯍꯜꯂꯛꯂꯕꯗ ꯈꯨꯟ ꯇꯤꯟꯅꯩ ꯍꯥꯏꯕ ꯈꯪꯂꯛꯇꯨꯅ ꯂꯣꯟꯅ ꯂꯥꯛꯇꯨꯅ ꯂꯨꯝꯗꯨꯅ ꯀꯔꯤ ꯉꯥꯡꯅꯔꯤꯕꯅꯣ ꯇꯥꯔꯝꯃꯤ꯫ ꯃꯍꯥꯛꯀꯤ ꯃꯔꯝꯗ ꯉꯥꯡꯅꯔꯤꯕꯁꯤꯡ ꯑꯗꯨ ꯇꯥꯔꯕꯗ ꯈꯨꯟꯒꯤ ꯈꯨꯟꯇꯤꯟꯅꯕ ꯂꯣꯏꯗ꯭ꯔꯤꯉꯩꯗ ꯃꯥꯒꯤ ꯂꯩꯐꯝꯗ ꯁꯥꯎꯅ ꯍꯜꯂꯛꯂꯦ꯫ ꯃꯍꯥꯛꯀꯤ ꯂꯩꯐꯝꯗ ꯆꯪꯂꯗꯨꯅ ꯈꯨꯟꯒꯤ ꯃꯤꯁꯤꯡ ꯑꯁꯤ ꯅꯣꯡꯃꯒꯤ ꯍꯥꯠꯇꯨꯅ ꯂꯣꯏꯁꯤꯜꯂꯒꯦ ꯈꯜꯂꯗꯨꯅ ꯊꯥꯡꯄꯥꯛ ꯑꯃ ꯃꯌꯥ ꯊꯧꯅ ꯐꯦꯟꯈ꯭ꯔꯦ꯫ ꯃꯨꯡꯕꯅ ꯄꯣꯠꯂꯣꯏꯔꯤꯕ ꯈꯨꯡꯒꯪꯒꯤ ꯈꯨꯟꯒꯤ ꯃꯤꯁꯤꯡ ꯌꯥꯝꯅ ꯇꯥꯕ ꯃꯔꯝꯅ ꯁꯤꯕꯁꯨ ꯌꯥꯝꯅ ꯇꯣꯏꯒꯟꯕ ꯈꯨꯡꯒꯪ ꯍꯥꯏꯕꯗꯨ ꯑꯣꯏꯔꯝꯃꯤ꯫ ꯅꯣꯡꯃꯒꯤ ꯅꯨꯃꯤꯠ ꯑꯃꯗ ꯃꯪ ꯑꯗꯨꯗ ꯑꯍꯤꯡꯗ ꯑꯁꯤꯕ ꯍꯛꯆꯥꯡ ꯑꯃ ꯄꯨꯔꯛꯂꯝꯃꯤ꯫ ꯃꯨꯡꯕꯅ ꯑꯁꯤꯕ ꯄꯨꯊꯣꯔꯛꯂꯤꯕ ꯃꯁꯥ ꯃꯎ ꯐꯕ ꯅꯤꯄꯥ ꯑꯃ ꯂꯣꯟꯅ ꯀꯧꯁꯤꯟꯗꯨꯅ, "ꯑꯣꯏ ꯍꯦꯔꯣ, ꯑꯣꯏ ꯁꯥꯐꯕ ꯖꯤꯇꯥꯗꯤ, ꯁꯥꯐꯕ, ꯑꯩꯒꯤ ꯃꯇꯦꯡꯗ ꯄꯥꯡꯕꯤꯗ ꯌꯥꯗ꯭ꯔꯦ꯫ ꯑꯩ ꯍꯛꯆꯥꯡꯁꯦ ꯀꯌꯥ ꯉꯝꯗꯦ, ꯑꯗꯨꯗꯨꯅ ꯅꯪꯅ ꯄꯤꯌꯨ ꯍꯥꯏꯕ ꯁꯅꯥ ꯂꯨꯄꯥ ꯑꯩ ꯄꯤꯒꯦ꯫ ꯅꯪꯅ ꯄꯤꯌꯨ ꯍꯥꯏꯕ ꯁꯅꯥ ꯂꯤꯀꯣꯟ, ꯄꯩꯁꯥ ꯑꯩ ꯂꯣꯏꯅ ꯄꯤꯒꯦ." ꯅꯨꯄꯥ ꯑꯗꯨꯁꯨ ꯁꯅꯥ ꯂꯤꯀꯣꯟ ꯄꯥꯝꯕꯅ ꯃꯍꯥꯛ ꯃꯤꯌꯥꯝꯂꯛꯇꯒꯤ ꯂꯣꯟꯅ ꯂꯩꯊꯍꯧꯗꯨꯅ ꯑꯁꯤꯕ ꯃꯩ ꯊꯥꯕ ꯌꯥꯎꯔꯦ꯫ ꯃꯨꯡꯕ ꯇꯥꯟꯖꯥ ꯆꯥꯔꯦ ꯈꯜꯂꯗꯨꯅ ꯃꯁꯥ ꯃꯎ ꯐꯔꯕ ꯅꯨꯄꯥ ꯑꯗꯨꯗ ꯊꯧꯗꯥꯔꯛꯏ꯫ "ꯑꯣꯏ ꯁꯤꯡꯗꯣ ꯁꯦꯝꯃꯣ." ꯅꯨꯄꯥ ꯑꯗꯨꯅ ꯁꯤꯡ ꯁꯦꯝꯂꯤꯉꯩꯗ ꯃꯨꯡꯕꯅ ꯇꯨꯡꯗꯒꯤ, ꯃꯁꯤ ꯇꯨꯡꯗꯒꯤ ꯍꯦꯛꯇ ꯀꯧꯊꯔꯒꯦ, ꯃꯁꯤ ꯃꯩꯔꯛꯁꯤꯗ ꯇꯨꯡꯗꯒꯤ ꯀꯧꯊꯔꯒꯦ꯫ ꯄꯥꯝꯈꯣꯗꯅ, ꯄꯥꯝꯈꯣꯕ, ꯅꯪ ꯁꯅꯥ ꯂꯨꯄꯥ ꯂꯧꯔꯦꯕ ꯅꯪ,
Laurini nang nang sana lupa Laurini Chakliba may kikomda tariba masafa ba ni Faduna Aibu mugtakan biyo kana laibage Aibu mugtakan biyo Mungba kangawde mihun ayawi Nupa aduna laurpa adu takitanaba khulai thuna manakta tariba utup ama tap long paikhatuna lauriba nupa adu ki makokta Height Asumna makok adu sengkop sana kathatkirami khungi poloiba khudingi naha ahal nupa khuding amamamang silaklabada singnaba pokladuna khungi misingwa phongdoknarakle Nongmagi namit amada khundinaduna khungi mising mathong marong khangdana mangsinnarakleibasi upai ma natraga upai ma tawraka thidoksi hainarami mangfamgi but asi thik tawrasi hainakhre Nongmadi pangongna migi sakpam fajana saduna athengba ahingda pungjan khingduna puthorakle mangsangba mungba thang phengkhre Mangda miyamna kai adu pusilakle miyam maraktagi naha taramukti makuta chap saba thangsang punaraklami Thangsang sing adu pi ason ba yetuna uhalamde makokta khudai masa amamamsu yenarami Poloiba khudingda tawgibagum mungbana lona nipa ama kokthoktina hanagum themlaklami Nipa aduna mungbagi wari tabire yabire Miyam pumnamak hanakhre Miyam laktagi hana thaurang tawraklabasing amambagi khudong saba lauduna mangi akoibada lumduna yengnakhre Mungbana mateng pangbiyu hairuba nupadu miyam laktagi lona laithauba sare Mi pumnamak hanakhre hairaduna asiba masada kari yauribage haiduna kai manungda hungge tawbada nipaduna asiba midagi maran mathum lawba khungi afaba oiroi kanna yatpadagi mungbasu sum yengsira tawbanida maigi thaurang thawda tawduna poloiba tangkhai salaklaba matangni mungbana nipaduda nipa nangsu siba taredo aina pairiba thangpaksi nang ubro natraka nang natomda mainung sida chongchin jawrudana Asumna tangpa adu uladuna sangsilaklami khungi nipa aduna kaino masoy nang itating pangiba ibu kari hakadoribido mungbana khungi misingse loina hatukloga sanalpa lawga khungi mapuai aina poloiba khudingi nangum themduna hatibanine hatkigani nakoina mafamge but hainaribido ainine ai Nufa aduna thongna fana khonglei thuna sakliba singjau mahum adu paikhatle aduga mongbaga muknaraduna laurakle Ole kaigi sinoksa mangi bul leire but halase khungi mi mangi bisi mahang mangan bane lumduna hana leiriba thang paiba nipa tara mukna thuna kosilaklammi madu pumnamak ubada mangfamgi but kiba horakle mahak chenba nanghogdre tokphong khangdre khong thangba thokdre khungi akoibagi misingsu tanaraduna thoknarakle mina palon lonkre miyam pumnamakna mangfamgi but halo asumna maira maibul wangna thangkhaladuna amatoiba khonjelda lauruklabada haifam khangdraba mungba tung handuna koilei leiramlaga maigi komda songchinjare mathanta sijaraba mungba miyamna hongnawi thauram pangthokpire Asumna isusa mi pumnam pungma hange khalluba mangfamgi but saruba mungbado masagi langda masa thujinjaba haibadu thoki aduna mi manghannaba kaidongda khalloidabani chalo nayumda chak chathokladuna pothana ruro hairabada sanakhre